ꯑꯩꯈꯣꯏ ꯂꯦꯞ ꯉꯁꯤꯒꯤ ꯄ꯭ꯔꯣꯒ꯭ꯔꯥꯝꯁꯤ ꯇꯧꯖꯕꯒꯤ ꯃꯔꯝꯗꯤ ꯑꯩꯈꯣꯏꯒꯤ ꯄꯥꯎꯕꯤꯇꯤꯛ ꯃꯌꯥꯏ ꯂꯩꯀꯥꯏꯗꯒꯤ ꯃꯤꯌꯥꯝꯒꯁꯨ ꯃꯤꯃꯥꯟꯅꯗ꯭ꯔꯕ ꯑꯗꯨꯒ ꯃꯁꯥꯅ ꯃꯁꯥꯒꯤ ꯐꯤ ꯁꯦꯠꯄꯗ ꯐꯥꯎꯕ ꯃꯤꯒꯤ ꯃꯇꯦꯡ ꯌꯥꯎꯗꯅ ꯐꯤ ꯁꯦꯠꯄ ꯉꯝꯖꯗꯕ ꯑꯗꯨꯒꯨꯝꯂꯕ ꯃꯤꯃꯥꯟꯅꯗ꯭ꯔꯕ ꯃꯤꯁꯛ ꯑꯃ ATꯒꯤ ꯑꯩꯈꯣꯏꯒꯤ ꯌꯨꯅꯤꯠ ꯀꯃꯥꯟ ꯍꯥꯏꯕ ꯃꯤꯁꯛꯁꯤꯡꯅ ꯂꯨꯆꯤꯡꯕ ꯃꯤꯑꯣꯏ ꯈꯔꯅ ꯂꯧꯇꯨꯅꯔꯒ ꯑꯍꯤꯡ ꯆꯨꯞꯄ ꯑꯣꯠ ꯂꯩꯔꯕ ꯃꯇꯨꯡꯗ ꯍꯨꯔꯥꯟꯕꯒꯤ ꯃꯤꯡꯗ ꯍꯥꯠꯇꯣꯛꯄꯤꯈꯤꯕ ꯑꯗꯨꯒ ꯍꯥꯠꯂꯕ ꯃꯇꯨꯡꯗꯁꯨ ꯌꯥꯝꯅ ꯀꯣꯜ ꯕ꯭ꯂꯠꯅꯤ ꯍꯥꯠꯂꯕ ꯃꯇꯨꯡꯗꯁꯨ ꯑꯃꯨꯛꯀ ꯂꯩꯕꯥꯛꯇ ꯑꯩꯈꯣꯏꯒꯤ ꯅꯝꯕꯨꯜ ꯇꯨꯔꯦꯟꯒꯤ ꯇꯣꯔꯕꯥꯟꯗ ꯐꯝꯖꯤꯜꯂꯒ ꯊꯝꯕꯤꯔꯝꯕ ꯍꯥꯏꯔꯤꯕ ꯃꯤꯍꯥꯠꯁꯤꯗ ꯄꯦꯟꯗꯕꯗꯒꯤ ꯑꯩꯈꯣꯏ ꯂꯝꯗꯝꯁꯤꯒꯤ ꯄ꯭ꯔꯖꯥꯁꯤꯡꯅ ꯉꯁꯤ ꯄꯤꯁ ꯔꯦꯂꯤ ꯑꯁꯤ ꯑꯩꯈꯣꯏ ꯁꯤꯟꯖꯕꯅꯤ ꯇꯁꯦꯡꯅ ꯑꯩꯈꯣꯏꯒꯤ ꯑꯥꯏꯗꯤꯌꯥ ꯑꯣꯐ ꯃꯅꯤꯄꯨꯔꯗ ꯍꯤꯡꯃꯤꯟꯅꯒꯗꯕ ꯑꯃꯁꯨꯡ ꯍꯤꯡꯃꯤꯟꯅꯔꯤꯕ ꯂꯣꯏꯅ ꯃꯅꯤꯄꯨꯔꯗ ꯂꯩꯔꯤꯕ ꯃꯩꯇꯩ ꯄꯥꯡꯒꯜꯁꯦ ꯑꯥꯏꯗꯤꯌꯥ ꯑꯣꯐ ꯃꯅꯤꯄꯨꯔꯗ ꯌꯨꯝꯐꯝ ꯑꯣꯏꯔꯒ ꯑꯩꯈꯣꯏ ꯂꯩꯖꯔꯤꯕ ꯑꯗꯨꯒꯨꯝꯂꯕ ꯑꯄꯤꯛꯄ ꯀꯝꯃꯨꯅꯤꯇꯤꯅꯤ ꯇꯁꯦꯡꯅꯃꯛ ꯍꯥꯏꯔꯨꯔꯒꯗꯤ ꯉꯁꯤ ꯑꯩꯈꯣꯏꯒꯤ ꯀꯝꯃꯨꯅꯤꯇꯤꯁꯤ ꯐꯥꯔꯒ ꯐꯨꯅꯤꯡꯕ ꯃꯇꯝꯗ ꯐꯨꯕ ꯍꯥꯠꯅꯤꯡꯕ ꯃꯇꯝꯗ ꯍꯥꯠꯄ ꯐꯨꯔꯕ ꯃꯇꯨꯡ ꯍꯥꯠꯂꯕ ꯃꯇꯨꯡꯗ ꯍꯥꯏꯔꯤꯕ ꯃꯤꯁꯛꯇꯨꯗ ꯃꯔꯥꯟ ꯁꯤꯖꯤꯟꯅꯕ ꯃꯁꯤꯒꯤ ꯆꯠꯅꯕꯤꯁꯦ ꯃꯇꯝ ꯁꯥꯡꯅ ꯇꯧꯗꯨꯅ ꯂꯥꯛꯈ꯭ꯔꯦ ꯑꯗꯨꯕꯨ ꯑꯩꯈꯣꯏ ꯑꯥꯏꯗꯤꯌꯥ ꯑꯣꯐ ꯃꯅꯤꯄꯨꯔꯁꯤ ꯀꯥꯏꯒꯗ꯭ꯔꯥ ꯈꯟꯖꯔꯒ ꯉꯁꯤ ꯐꯥꯎꯕꯗ ꯑꯩꯈꯣꯏ ꯗꯤꯃꯣꯀ꯭ꯔꯦꯇꯤꯛ ꯑꯣꯏꯕ ꯈꯣꯡꯖꯪ ꯆꯪꯁꯤꯟꯕ ꯅꯠꯇꯅ ꯚꯥꯏꯑꯣꯂꯦꯟꯁ ꯑꯣꯏꯕ ꯈꯣꯡꯖꯪ ꯑꯃꯐꯥꯎ ꯑꯩꯈꯣꯏ ꯉꯁꯤ ꯐꯥꯎ ꯆꯪꯁꯤꯟꯖꯗ꯭ꯔꯤ ꯃꯇꯨꯡꯁꯨ ꯆꯪꯁꯤꯜꯂꯣꯏ ꯃꯔꯝꯗꯤ ꯑꯩꯈꯣꯏꯁꯤ ꯂꯝꯗꯝꯁꯤꯗ ꯄꯣꯛꯄ ꯑꯗꯨꯒ ꯂꯝꯗꯝꯁꯤꯗ ꯆꯥꯎꯕ ꯂꯝꯗꯝꯁꯤꯒꯤ ꯂꯩꯍꯥꯎꯗ ꯇꯤꯟꯈ꯭ꯔꯒꯗꯕ ꯑꯗꯨꯒꯨꯝꯂꯕ ꯀꯝꯃꯨꯅꯤꯇꯤ ꯑꯃ ꯑꯣꯏꯕꯅ ꯑꯩꯈꯣꯏꯒꯤ ꯃꯅꯤꯄꯨꯔꯁꯦ ꯌꯥꯝ ꯅꯨꯡꯁꯤꯖꯩ ꯅꯨꯡꯁꯤꯕꯅ ꯃꯔꯝ ꯑꯣꯏꯔꯒꯁꯨ ꯉꯁꯤ ꯑꯩꯈꯣꯏ ꯗꯤꯃꯣꯀ꯭ꯔꯦꯇꯤꯛ ꯑꯣꯏꯕ ꯈꯣꯡꯖꯪ ꯆꯪꯁꯤꯟꯖꯕꯅꯤ ꯅꯠꯇ꯭ꯔꯒꯗꯤ ꯑꯩꯈꯣꯏ ꯚꯥꯏꯑꯣꯂꯦꯟꯁ ꯑꯣꯏꯕ ꯈꯣꯡꯖꯪ ꯀꯌꯥ ꯆꯪꯁꯤꯜꯂꯝꯕꯁꯨ ꯌꯥꯏ ꯑꯗꯨꯕꯨ ꯑꯩꯈꯣꯏ ꯂꯝꯗꯝ ꯑꯁꯤꯗ ꯏꯄꯥ ꯏꯄꯨꯗꯒꯤ ꯑꯆꯧꯕ ꯊꯧꯗꯥꯡ ꯀꯌꯥ ꯂꯧꯃꯤꯟꯅꯔꯒ ꯂꯩꯕꯥꯛꯀꯤꯗꯃꯛꯇ ꯊꯧꯗꯥꯡ ꯀꯌꯥ ꯌꯥꯈ꯭ꯔꯕ ꯑꯗꯨꯒꯨꯝꯂꯕ ꯀꯝꯃꯨꯅꯤꯇꯤ ꯑꯃ ꯑꯣꯏꯕꯅ ꯃꯔꯝ ꯑꯣꯏꯔꯒ ꯑꯩꯈꯣꯏ ꯑꯥꯏꯗꯤꯌꯥ ꯑꯣꯐ ꯃꯅꯤꯄꯨꯔꯕꯨ ꯑꯩꯈꯣꯏ ꯊꯥꯒꯣꯟꯅꯖꯔꯒ ꯑꯩꯈꯣꯏ ꯉꯁꯤꯒꯤ ꯄꯤꯁ ꯄ꯭ꯔꯣꯇꯦꯁ ꯑꯗꯨꯒ ꯄꯤꯁ ꯔꯦꯂꯤ ꯑꯁꯤ ꯑꯩꯈꯣꯏ ꯁꯤꯟꯖꯕꯅꯤ ꯂꯣꯏꯅꯅ ꯍꯥꯏꯖꯅꯤꯡꯕ ꯃꯐꯝꯗꯤ ꯇꯁꯦꯡꯅ ꯑꯩꯈꯣꯏꯒꯤ ꯅꯨꯡꯁꯤꯖꯔꯕ ꯂꯩꯕꯥꯛꯀꯤꯗꯃꯛꯇ ꯊꯣꯛꯄꯤꯔꯛꯄ ꯑꯔꯥꯝꯕꯥꯏ ꯇꯦꯡꯒꯣꯜ AT ꯑꯁꯝꯕꯤꯗ AT ꯍꯥꯏꯔꯦ ꯃꯁꯤꯅꯁꯨ ꯃꯍꯥꯛꯀꯤ ꯌꯨꯅꯤꯠꯀꯤ ꯀꯃꯥꯟꯗꯔ ꯑꯣꯏꯔꯤꯕ ꯈꯥꯕꯁꯦ ꯃꯁꯤ ꯄꯨꯊꯣꯛꯅꯕ ꯑꯆꯧꯕ ꯊꯧꯗꯥꯡ ꯂꯧꯔꯤ ꯍꯥꯏꯕꯁꯦ ꯑꯩꯈꯣꯏ ꯏꯁꯥꯁꯨ ꯈꯪꯖꯩ ꯇꯧꯕꯇꯕꯨ ꯃꯁꯤꯡ ꯌꯥꯝꯂꯕ ꯑꯔꯥꯝꯕꯥꯏ ꯇꯦꯡꯒꯣꯜꯅ ꯈꯥꯕꯒꯨꯝꯕ ꯃꯤ ꯑꯃ ꯉꯁꯤ ꯐꯥꯎꯕꯗ ꯄꯨꯊꯣꯛꯄ ꯉꯝꯗꯕ ꯍꯥꯏꯕꯁꯦ ꯃꯁꯤ ꯑꯔꯥꯝꯕꯥꯏ ꯇꯦꯡꯒꯣꯜꯒꯤ ꯇꯁꯦꯡꯅ ꯌꯥꯝꯅ ꯑꯁꯣꯟꯕ ꯄꯣꯏꯟ ꯑꯃꯅꯤ ꯍꯥꯏꯔꯤꯕ ꯑꯁꯣꯟꯕ ꯄꯣꯏꯟꯁꯤꯡꯁꯦ ꯃꯦꯟꯁꯤꯟꯅꯕ ꯑꯔꯥꯝꯕꯥꯏ ꯇꯦꯡꯒꯣꯜꯅ ꯌꯥꯝꯅ ꯊꯨꯅ ꯍꯣꯠꯅꯕꯤꯌꯨ ꯇꯁꯦꯡꯅ ꯃꯈꯣꯏꯒꯨꯝꯕ ꯃꯍꯤꯛ ꯈꯔ ꯌꯥꯎꯕꯅ ꯊꯃꯣꯏ ꯁꯦꯡꯅ ꯂꯩꯕꯥꯛꯀꯤꯗꯃꯛ ꯆꯣꯡꯊꯣꯔꯛꯂꯤꯕ ꯑꯔꯥꯝꯕꯥꯏ ꯇꯦꯡꯒꯣꯜꯁꯤꯡꯕꯨ ꯑꯆꯧꯕ ꯕꯗꯅꯥꯝ ꯄꯤꯕ ꯑꯃꯁꯨꯡ ꯑꯆꯧꯕ ꯀꯥꯂꯤ ꯇꯩꯁꯤꯟꯕ ꯍꯥꯏꯕꯁꯦ ꯃꯁꯤ ꯃꯤꯌꯥꯝ ꯍꯨꯠꯅ ꯈꯪꯅꯔꯕ ꯋꯥꯐꯝꯅꯤ ꯃꯔꯝ ꯑꯁꯤꯅ ꯑꯩꯈꯣꯏ ꯉꯁꯤꯒꯤ ꯔꯦꯂꯤ ꯑꯁꯤꯁꯨ ꯀꯅꯥꯒꯨꯝꯕ ꯀꯝꯃꯨꯅꯤꯇꯤ ꯑꯗꯨꯒ ꯀꯅꯥꯒꯨꯝꯕ ꯍꯥꯏꯗꯤ ꯑꯔꯥꯝꯕꯥꯏ ꯇꯦꯡꯒꯣꯜꯗꯁꯨ ꯑꯩꯈꯣꯏ ꯁꯤꯡꯅꯖꯕ ꯅꯠꯇꯦ ꯀꯝꯃꯨꯅꯤꯇꯤ ꯑꯃꯠꯇꯗꯁꯨ ꯑꯩꯈꯣꯏ ꯁꯤꯡꯅꯕ ꯅꯠꯇꯦ ꯇꯧꯕꯇꯕꯨ ꯑꯩꯈꯣꯏ ꯑꯄꯤꯛꯄ ꯐꯨꯔꯨꯞ ꯑꯃ ꯑꯣꯏꯖꯕ ꯇꯥꯔꯒꯁꯨ ꯑꯩꯈꯣꯏꯁꯤ ꯂꯝꯗꯝꯁꯤꯒꯤ ꯌꯦꯜꯍꯧ ꯐꯨꯔꯨꯞ ꯑꯃ ꯑꯣꯏꯅ ꯍꯤꯡꯕ ꯃꯔꯝꯅ ꯑꯩꯈꯣꯏꯒꯤꯁꯨ ꯐꯪꯐꯝ ꯊꯣꯛꯄ ꯑꯩꯈꯣꯏꯒꯤ ꯍꯛ ꯂꯩ ꯍꯥꯏꯔꯤꯕ ꯍꯛꯁꯤꯡꯁꯦ ꯑꯩꯈꯣꯏ ꯃꯄꯨꯡ ꯐꯥꯅ ꯑꯩꯈꯣꯏ ꯐꯪꯍꯟꯕꯤꯌꯨ ꯍꯥꯏꯕꯁꯦ ꯑꯩꯈꯣꯏ ꯂꯩꯉꯥꯛꯇ ꯍꯥꯏꯖꯕꯅꯤ ꯂꯣꯏꯅ ꯉꯁꯤꯒꯤ ꯇꯣꯡꯗꯧ ꯂꯩꯇꯥꯗ꯭ꯔꯕ ꯃꯅꯤꯄꯨꯔ ꯑꯁꯤꯗ ꯑꯩꯈꯣꯏ ꯃꯁꯦꯟꯒꯤ ꯃꯔꯛꯇ ꯑꯥꯏꯗꯤꯌꯥ ꯑꯣꯐ ꯃꯅꯤꯄꯨꯔ ꯊꯨꯒꯥꯏꯅꯕ ꯍꯣꯠꯅꯔꯤꯕꯁꯦ ꯃꯁꯤ ꯑꯔꯥꯝꯕꯥꯏ ꯇꯦꯡꯒꯣꯜꯅꯁꯨ ꯌꯥꯝꯅ ꯀꯨꯞꯅ ꯊꯤꯖꯤꯟꯗꯨꯅ ꯃꯁꯤ ꯋꯥꯔꯛꯄ ꯗꯔꯀꯥꯔ ꯂꯩ ꯂꯣꯏꯅ ꯂꯝꯗꯝ ꯑꯁꯤꯗ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥ ꯑꯃꯁꯨ ꯂꯩ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅꯁꯨ ꯇꯨꯃꯤꯟꯅ ꯂꯩꯁꯤꯟꯕꯤꯕꯒꯤ ꯃꯍꯨꯠꯇꯗꯤ ꯊꯣꯛꯄꯤꯔꯛꯂꯒ ꯑꯁꯨꯝꯂꯕ ꯑꯥꯏꯗꯤꯌꯥ ꯑꯣꯐ ꯃꯅꯤꯄꯨꯔ ꯊꯨꯒꯥꯏꯅꯔꯤꯕ ꯍꯣꯠꯅꯔꯤꯕ ꯃꯍꯤꯛꯁꯤꯡꯁꯦ ꯃꯁꯤ ꯐꯥꯃꯤꯟꯅꯁꯤ ꯍꯥꯏꯕꯁꯦ ꯉꯁꯤꯒꯤ ꯈꯨꯗꯣꯡꯆꯥꯕ ꯑꯁꯤ ꯂꯧꯔꯒ ꯑꯩ ꯊꯝꯖꯔꯤ ꯑꯗꯨꯒ ꯑꯔꯣꯏꯕ ꯑꯣꯏꯅ ꯑꯁꯤꯒꯨꯝꯂꯕ ꯃꯔꯥꯜ ꯂꯩꯇꯕ ꯃꯤꯕꯨ ꯍꯥꯠꯂꯒ ꯃꯔꯥꯜ ꯁꯤꯖꯤꯟꯕꯒꯤ ꯆꯠꯅꯕꯤꯁꯦ ꯃꯇꯝ ꯁꯥꯡꯅ ꯇꯧꯔꯛꯈ꯭ꯔꯦ ꯑꯗꯨꯕꯨ ꯑꯕꯗꯨꯜ ꯀꯥꯗꯤꯔꯅ ꯃꯍꯥꯛꯀꯤ ꯃꯤꯁꯤ ꯑꯁꯤꯅ ꯑꯔꯣꯏꯕ ꯑꯣꯏꯔꯁꯅꯨ ꯍꯥꯏꯕ ꯋꯥꯐꯝ ꯑꯁꯤꯃ ꯊꯝꯖꯔꯒ ꯃꯅꯤꯄꯨꯔ ꯏꯃꯥꯅ ꯌꯥꯏꯐꯔꯦ ꯍꯥꯏꯕ ꯋꯥꯐꯝ ꯑꯁꯤ ꯊꯝꯖꯔꯒ ꯄꯨꯝꯅꯃꯛꯄꯨ ꯊꯥꯒꯠꯆꯔꯤ ꯃꯅꯤꯄꯨꯔꯒꯨꯝꯕ ꯀ꯭ꯔꯤꯃꯤꯅꯦꯜ ꯃꯅꯤꯄꯨꯔꯒꯨꯝꯕ ꯁꯦꯀꯨꯔꯤꯇꯤ ꯐꯣꯔꯁꯅ ꯈꯨꯔꯛ ꯍꯥꯡꯗꯅ ꯂꯩꯔꯕ ꯃꯅꯤꯄꯨꯔꯒꯨꯝꯕ ꯃꯐꯝꯁꯤꯗ ꯅꯣꯡꯖꯪ ꯈꯥꯕꯒꯨꯝꯕ ꯀ꯭ꯔꯤꯃꯤꯅꯦꯜ ꯑꯃ ꯊꯤꯕ ꯐꯪꯗꯕꯁꯦ ꯀꯃꯥꯏꯅ ꯊꯝꯃꯤ ꯃꯁꯤ ꯇꯁꯦꯡꯅ ꯃꯁꯤ ꯀꯩꯅꯣꯅꯦ ꯂꯣꯡꯖꯝ ꯈꯥꯕꯒꯨꯝꯕ ꯃꯤꯑꯣꯏ ꯑꯃ ꯊꯤꯕ ꯐꯪꯗꯕ ꯍꯥꯏꯕꯁꯤ ꯃꯁꯤ ꯇꯁꯦꯡꯅ ꯑꯩꯈꯣꯏꯒꯤ ꯁꯦꯀꯨꯔꯤꯇꯤꯁꯤꯡꯒꯤꯁꯨ ꯌꯥꯝꯅ ꯋꯤꯛ ꯄꯣꯏꯟꯅꯤ ꯂꯣꯏꯅꯅ ꯌꯥꯝꯅ ꯑꯆꯧꯕ ꯑꯣꯔꯒꯅꯥꯏꯖꯦꯁꯟ ꯃꯤ ꯂꯤꯁꯤꯡ 30-40 ꯂꯩꯔꯤꯕ ꯑꯔꯥꯝꯕꯥꯏ ꯇꯦꯡꯒꯣꯜꯒꯤꯁꯨ ꯌꯥꯝꯅ ꯑꯁꯣꯟꯕꯅꯤ ꯇꯁꯦꯡꯅꯃꯛꯀꯤ ꯍꯥꯏꯔꯨꯔꯒꯗꯤ ꯃꯁꯤ ꯇꯁꯦꯡꯅ ꯈꯥꯕꯕꯨ ꯊꯃꯣꯏ ꯁꯦꯡꯅ ꯐꯥꯅꯤꯡꯕ ꯇꯥꯔꯒꯗꯤ ꯅꯨꯃꯤꯠ ꯍꯨꯝꯅꯤꯒꯤ ꯃꯅꯨꯡꯗ ꯄꯨꯡ ꯈꯔꯒꯤ ꯃꯅꯨꯡꯗ ꯐꯥꯕ ꯉꯝꯒꯅꯤ ꯍꯥꯏꯕꯁꯤꯃ ꯑꯩꯈꯣꯏ ꯆꯞ ꯆꯥꯅ ꯊꯥꯖꯕ ꯂꯩꯖꯩ ꯑꯗꯨꯅ ꯄꯨꯛꯆꯦꯜ ꯁꯦꯡꯅ ꯈꯥꯕꯕꯨ ꯊꯤꯗꯦ ꯍꯥꯏꯕꯁꯦ ꯃꯁꯤ ꯑꯩꯈꯣꯏꯒꯤ ꯃꯣꯠꯇꯒꯤ ꯊꯝꯖꯒꯦ ꯍꯣꯏ ꯑꯗꯨꯒ ꯖꯦꯁꯤꯒꯤ ꯃꯥꯏꯀꯩꯗꯒꯤꯁꯨ ꯃꯟꯗꯦ ꯐꯥꯎꯗ ꯀ꯭ꯂꯤꯌꯔ ꯁ꯭ꯇꯦꯠꯃꯦꯟ ꯑꯃ ꯄꯤꯗꯕ ꯇꯥꯔꯒꯗꯤ ꯃꯔꯤ ꯂꯩꯅꯕ ꯗꯤꯄꯥꯔꯠꯃꯦꯟꯇꯒꯤ ꯃꯈꯥ ꯇꯥꯕ ꯇꯣꯇꯦꯜ ꯁꯠꯗꯥꯎꯟꯅꯆꯤꯡꯕ ꯈꯣꯡꯖꯪ ꯀꯌꯥ ꯆꯪꯁꯤꯟꯕ ꯌꯥꯏꯌꯦꯅ ꯍꯥꯏꯈ꯭ꯔꯦꯀꯣ ꯉꯁꯤ ꯊꯣꯛꯈ꯭ꯔꯦ ꯑꯗꯨ ꯀꯩ ꯃꯈꯥ ꯇꯥꯕ ꯈꯣꯡꯖꯪ ꯆꯪꯁꯤꯜꯂꯛꯄ ꯌꯥꯏ ꯍꯥꯏꯕꯗꯨ ꯃꯁꯤ ꯖꯦꯁꯤꯒꯤꯗꯗꯤ ꯑꯩꯈꯣꯏ ꯖꯦꯁꯤꯅ ꯃꯗꯨꯒꯤ ꯗꯤꯁꯥꯏꯠ ꯇꯧꯖꯁꯅꯨ ꯂꯣꯏꯅ ꯑꯩꯈꯣꯏꯒꯤ ꯑꯄꯥꯝꯕꯗꯤ ꯅꯦꯁꯅꯦꯜ ꯑꯃꯁꯨꯡ ꯏꯟꯇꯔꯅꯦꯁꯅꯦꯜꯗ ꯃꯁꯤꯒꯤ ꯋꯥꯊꯣꯛꯁꯤꯒꯤ ꯖꯁꯇꯤꯁ ꯐꯪꯅꯕꯒꯤꯗꯃꯛꯇ ꯑꯩꯈꯣꯏ ꯌꯧꯍꯟꯅꯤꯡꯉꯤ ꯇꯁꯦꯡꯅ ꯑꯗꯨꯒ JSCꯒꯤ ꯍꯥꯏꯕꯗꯨꯃꯗꯤ ꯑꯩꯈꯣꯏꯅ ꯗꯤꯁꯥꯏꯠ ꯇꯧꯕ ꯌꯥꯔꯣꯏ ꯃꯔꯝꯗꯤ ꯃꯤꯁꯤꯗꯨꯒꯤ ꯊꯧꯕꯨꯁꯤ JSCꯅꯤ ꯇꯧꯕꯇꯕꯨ ꯑꯩꯈꯣꯏ JSCꯅ ꯇꯧꯔꯛꯄ ꯊꯕꯛ ꯊꯧꯔꯝ ꯈꯨꯗꯤꯡꯃꯛꯇꯗꯤ ꯑꯩꯈꯣꯏꯒꯤ ꯀooperation ꯄꯤꯒꯅꯤ organizer amdi kadai fo chakkhimno du thambi habidi
ngasi organize tawkiba amadi kadai ꯑꯩꯈꯣꯏ ꯑꯣꯔꯒꯅꯥꯏꯖ ꯇꯧꯈꯤꯕꯁꯤ ꯑꯣꯔꯒꯅꯥꯏꯖ ꯇꯧꯔꯤꯕ ꯑꯣꯔꯒꯅꯥꯏꯖꯦꯁꯟꯁꯤ ꯑꯩꯈꯣꯏꯒꯤ ꯑꯣꯜ ꯃꯣꯏꯖꯤꯡ ꯀꯣꯑꯣꯔꯗꯤꯅꯦꯇꯤꯡ ꯀꯃꯤꯇꯤ ꯑꯁꯝꯕꯤ ꯂꯣꯟꯗꯥꯗ AMCOC ꯃꯁꯤꯅ ꯃꯣꯏꯖꯤꯡ ꯃꯈꯥ ꯂꯤꯇꯥꯟꯗꯒꯤ ꯍꯧꯔꯒ ꯃꯣꯏꯖꯤꯡꯒꯤ ꯃꯐꯝ ꯁꯤꯟꯕ ꯊꯨꯡꯅ ꯆꯠꯂꯤ ꯇꯧꯕꯇꯕꯨ ꯑꯩꯈꯣꯏ ꯅꯣꯡꯁꯤꯒꯤ ꯈꯨꯗꯣꯡꯆꯥꯗꯕꯗꯤ ꯂꯩ ꯑꯗꯨꯕꯨ ꯃꯁꯤꯒꯤ ꯃꯤꯌꯥꯝ ꯑꯁꯤꯅ ꯊꯃꯣꯏꯗ ꯄꯦꯟꯗꯕꯅ ꯃꯔꯝ ꯑꯣꯏꯔꯒ ꯅꯣꯡ ꯆꯣꯠꯂꯕꯁꯨ ꯆꯣꯠꯅ ꯑꯩꯈꯣꯏ ꯃꯄꯨꯡ ꯐꯥꯅ ꯔꯦꯂꯤ ꯑꯁꯤ ꯆꯠꯀꯅꯤ ꯍꯥꯏꯗꯨꯅ ꯆꯠꯂꯨꯔꯕ ꯃꯇꯨꯡꯗ ꯑꯩꯈꯣꯏ ꯉꯁꯤ ꯏꯗꯤꯒꯥ ꯄꯥꯔꯛꯁꯤꯗ ꯑꯩꯈꯣꯏ ꯂꯝꯊꯨꯡꯐꯝ ꯑꯣꯏꯔꯤꯁꯤ